ꯍꯥꯏ ꯃꯌꯥꯝ, ꯉꯁꯤ ꯑꯅꯧꯕ ꯃꯊꯦꯜꯗ ꯃꯌꯥꯝꯕꯨ ꯇꯔꯥꯝ ꯅꯣꯛꯆꯔꯤ. ꯉꯁꯤꯒꯤ ꯃꯊꯦꯜ ꯑꯁꯤꯗꯤ ꯉꯥꯍꯩ ꯃꯀꯣꯛ ꯊꯣꯡꯕ ꯑꯃꯅꯦ, ꯑꯗꯨꯒ ꯉꯥꯍꯩ ꯊꯣꯡꯕ ꯑꯃꯅꯦ, ꯑꯗꯨꯒ ꯁꯤꯅ ꯉꯥꯍꯩ ꯑꯇꯥꯎꯕ, ꯑꯗꯨꯒ ꯀꯣꯠꯅꯕ ꯈꯔꯁꯨ ꯑꯗꯨꯝ ꯌꯥꯎꯔꯦ, ꯊꯕꯤꯒꯨꯝꯕ, ꯑꯗꯨꯒ ꯃꯣꯔꯣꯛꯀꯨꯝꯕ ꯈꯔꯁꯨ ꯑꯗꯨꯝ ꯌꯥꯎꯔꯦ. ꯑꯗꯩ ꯃꯌꯥꯝ ꯍꯧꯔꯁꯤꯀꯣ. 하오네. 하울. 이 mccooksidi rất hào đấy nha. Làm tôi chưa thằng này. Ngày mà cô khổ không thì 난데 가면 너무 돼. phát rất là hào ấy. Ai mà ai đồng tôi không biết.
ꯄꯤꯁꯁꯦ ꯉꯥꯍꯩ ꯃꯀꯣꯛꯁꯦ ꯐꯖꯅ ꯍꯥꯎꯋꯦ ꯉꯥꯍꯩ ꯃꯔꯩ ꯌꯥꯎꯗꯖꯥꯠꯅꯤ ꯊꯤ ꯐꯪꯈꯤꯗ꯭ꯔꯦ
ถึงนะ ꯆꯥꯛ ꯌꯥꯎꯔꯝꯗ꯭ꯔꯦ hảo ấy, có chịu tùm nó liệt